ꯃꯌꯥꯝꯒꯤ ꯅꯨꯡꯉꯥꯏꯅꯕꯒꯤꯗꯃꯛ ꯂꯩꯖꯔꯤꯕ ꯃꯈꯜ ꯃꯊꯦꯜ ꯃꯅꯤꯄꯨꯔ ꯆꯦꯅꯦꯜꯅ ꯃꯌꯥꯝꯕꯨ ꯏꯀꯣꯛꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯃꯥꯡꯊꯛꯇ ꯇꯥꯍꯟꯖꯈꯤꯕ ꯃꯅꯤꯄꯨꯔꯤ ꯍꯣꯔꯔ ꯁ꯭ꯇꯣꯔꯤ ꯇꯤꯟꯀꯣꯛ ꯂꯥꯏꯀꯣꯛ ꯍꯥꯏꯔꯤꯕ ꯋꯥꯔꯤ ꯑꯗꯨꯒꯤ 15 ꯁꯨꯕ ꯇꯥꯡꯀꯛ ꯃꯌꯥꯝꯗ ꯈꯨꯗꯣꯜ ꯇꯝꯖꯔꯤ꯫ ꯑꯁꯨꯝꯅ ꯇꯧꯗꯨꯅ ꯃꯇꯝ ꯑꯗꯨ ꯍꯧꯈꯤꯗꯨꯅ ꯍꯧꯖꯤꯛꯇꯤ ꯑꯍꯤꯡꯒꯤ ꯃꯇꯝ ꯑꯣꯏꯔꯛꯂꯤ꯫ ꯑꯍꯤꯡꯒꯤ ꯃꯇꯝ ꯑꯣꯏꯁꯤꯜꯂꯛꯂꯕꯗ ꯅꯣꯡꯊꯣꯟ ꯉꯁꯥꯏ ꯃꯍꯥꯛꯅ ꯁꯦꯝꯕ ꯁꯥꯕ ꯄꯨꯝꯅꯃꯛ ꯂꯣꯏꯈ꯭ꯔꯕ ꯄꯣꯠꯂꯝ ꯆꯩꯔꯝꯁꯤꯡ ꯑꯗꯣ ꯃꯊꯪ ꯃꯍꯥꯛꯀꯤ ꯂꯥꯏ ꯁꯥꯟꯅꯐꯝ ꯑꯣꯏꯔꯤꯕ ꯑꯗꯨꯗ ꯄꯨꯗꯨꯅ ꯂꯥꯛꯂꯤ꯫ ꯑꯁꯣꯝꯗꯅ ꯀꯝꯗꯧꯔꯤ ꯁꯦꯂꯨꯡꯕ ꯑꯃꯗꯤ ꯃꯍꯥꯛꯀꯤ ꯑꯣꯖꯥ ꯌꯣꯏꯃꯣꯟꯗꯣ ꯃꯈꯣꯏ ꯑꯅꯤꯁꯨ ꯅꯣꯡꯊꯣꯟꯗ ꯀꯔꯤꯒꯨꯝꯕ ꯈꯔ ꯇꯧꯅꯕꯒꯤꯗꯃꯛꯇ ꯁꯦꯝꯕ ꯁꯥꯕ ꯍꯧꯔꯛꯂꯤ꯫ ꯑꯗꯨꯒ ꯅꯥꯀꯜ ꯑꯃꯔꯣꯝꯗꯅ ꯁꯣꯝꯗꯅ ꯑꯉꯧ ꯁꯅꯥꯅ ꯉꯔꯥꯡꯗꯤ ꯁꯦꯂꯨꯡꯕꯗ ꯄꯥꯡꯊꯣꯛꯈ꯭ꯔꯕꯅꯤꯅ ꯉꯁꯤꯗꯤ ꯑꯃꯨꯛ ꯅꯣꯡꯊꯣꯟꯕꯗ ꯂꯥꯛꯅꯒꯦ ꯈꯜꯂꯗꯨꯅ मानसु नोंथोनबगी मथक्ता करिगुंबा खर तौनबगीदमक्ता यामना कन्न सेम सारिङै मतमनि मतौ असमना हौजिक्ति अहिंगे मतम मदुता मागी हैजबा लेवा मंत्र कया पुथोकनदुना मागी अंगंबा ताननबगीदमक्ता सेम साबा पुनमक लोइनरि मसिगी मतुंग हौजिक्ति नोंथोना लैमाय अदुता निंगथिना वाइ तिथोकलगा फनयाम सांगना नाना थमली अदुगी मतुंगदा महागना सेम सादुन थमलिबा उट अमुबा खर लौथोरकलगा उट अदुदा लेवा खर सोलगा महानो वाइ तैथोक्तुना नाना थमलिबदुदा चखाइरकपदा मफम मदो खुदक्ता खरखरक लाउना कंख्रै मदुगी मतुंग महागना करिनो खंगदबा वा मचिन तुम्बा मानबा वान इटलगा सेमा मानबा पोसक अमा पुथुरकलगा लैमाय अदुदा सेलुंगबगी ममिंग अमदी महाकी येक सलाई पोकपन नुमित सिंगबा मथंग इसलई महाक्ति मानबनिना सेलुंगबगी पोकपगी नुमित येक सलाई लोइनमक खंगलिबनि असोमना थौरांग पुनमक तौबा लोइसिलकलबदा हौजिके नोंथोना खंगनिदना नंग असोमना हायरगा इदुना थमलिबा सेलुंगबगी ममिंग इरिबा अदुगी मथक्ता ngasai mahana kathakhraba yen adugi mangak amadi ngasai mahana purakhraba machi panba nga sing amadi hangoi gi mangak amadi hangkok numi jungbi adugi mangak punamak thamlei madugi matung da mahangna semba saba punamak loraduna lewa mantra kaya sonduna amambagi laibu kokthorokli matawa somna amambagi laibu kokthorakpa aduta mafam mado yamna kan nikki martunatana laimaya mai hona sagalakli adubu nongthon kariyamata nasungdana khongpham amata lengdana phamlaga thamak lairibani masa punamak bang sagalakli asumna tawduna khakna mamna yamna kanba nushitki asaba saunga loinana amambagi laido nongthongi mamangda leplari aduga mahakna katuna thamliba potlam tiram sing adubu yengkhalli मधु पुनमक उरबदा अमंबगी लाइन हाइरी हाय करिगिनो इथौदगी मिकुप अमा फाव थादोकप याद्रबा अइबु नहाना करोक्लिबसिबु करिगिनो करि पामबगिनो असुमना हंगलकपदा नोंथोना महाना पामलिबा मफमरद इदुना थमलिबा सेलुंगबा हारिबा मियोय यसि ngasiगी नुमिता महाकी पुसिबु पुमम ममहंदुना अमंबगी ताइबंग अमदा नमसिंदुना थमख्रो मिरोन ताहलनु हाइरकपदा अमंबगी लायदो हौना नोकली अदुगा हाइरकली नाहाना पामलिबा थबक अदबक आइना सुंगसोय सोदना पांगथोकलगनि अदबो नाहाना कलिबा मलजामना पोट असिगी मपादी चनदी मरमदुना अतोप थबक अमगा हायु असमना हारबा नोंथोना अतोप थबकती आई पामजद्रे मरमदुना सेलुंगबु खतमक ngawhallu हाइरकपदा अमंबीगी लाइदो नोकलगा फरे अदुदै चटलगे को हाइरमलका मांगख्रे सोमदना कमदौरी सेलुंगबा अमदी महाकी ओजा योइमोन नोंथोनबगी मथक्ता थबक खरा तौनबगीदमक्ता सेम्बा साबा पुनलोइ लोरदुना हौजिक्ति मखोइसु युमगी युमयाय अदुदा कोम मचा अमा तौथोकलगा मदुदैयुदा मखोइना सेम सादुना थमलिबा खोंनांगी मना हैनौगी मना हैबीगी मना हैनिंगी मना मनासिंग असे पुलब हापसली अदुगा मखोइना मेक्रुक चाइसिंदुना मई हौगलबा मतुंगदा मखोइना करिगुंबा मखल अमगी जैगा अमा पांगथोरकली असमना जैगा दु पांगथोकना सेलुंगबगी ओजा योइमोनना मखुत्ता फदी फरा अमदी फी अंगांगपा अमुबा अमदी हिगोकी फी खर पाइदुना आयामना थुना लाइफदीबी अमबु साब हौरकलै
asomna amuba langna phot photuna sariba lai fadibi du ubada selungba masada akiba pokli makhong pangadabadudana makhut pansilei makhut pangadabadudana makhong pansilei aduga makok tangkhai amadi yawhandi asumna tawduna yamna kiraba saktam amaga loinana sariba lai fadibi du ubada selungba masada akiba pokli aduga hangakli oda tawgudoribasibu karino asomna hanglakpada yoimona langano haibagi mongda makhutna ingit toroktuna mayadu dum yangkhallu haiduna mekruk chaisinduna mayadu hogatli masigi matungda haujikti yoimona life adipi do saba hek loibaga khanghoduna makhoigi yungi akoibado pungmam mamsankhri yungi akoibada mamsinbadagi hedoktuna yungi manung phawba tamna mamsallakli haujik selungba amadi yoimon makhoi anina leiriba ka adugi suthek mari aduta ngalaba mainam sing yungunu thamlibani adugi matungda makhoina mayaida phamlaga maijau thaduna haibadi kom tokthoklaga mardaduda mana singna khara hapchallaga mai thagatuna pungan ngalhalibani adubu thagatliba mai adugi maingal do tapna mamtharapugum torokli adumna torokpaduta yoimona khangli mafam masida amambagi lai lakle haibasi mado atai yamna tharakpanati nongthona tharakpani haibasi khangli adumna khanglakpa aduta yoimona selungba do sinduna hairakli ibungo selungba oza nangi nataw nongthonsi mahaidi phajana haibajani amambagi laibu mahana sijinnaba ngami haujik ka se thaliba bainam sing amadi ai khoina hogaliba mai asigi maingana nonganba ku ngalagadaba asida tapna mamsilakliba si uredana hoi oza ai uzari masibu thingna bagdamakta naha thabak ama pangthokdaba yadre oza kri thabu ojarabano ase nangi khubab aduda aigi lengdona khaidlaga semba wakthau asina nagi khubab aduda len thatlu aduga se masigi leimai asida ai layak khara yekke masi tahangadabani ko adum na hairakpada silungmana kar yuri oza wakthau oduna jatlabadi khuchidi tatpu talalini ai ngang leranu se aina yekliba layak aina iriba mawng asida nangi ido tahalo thillabani haujik amambagi laina koibu kupsilakadori maruoina mahana pamlibasi nahakni karigumba nahak amambagi laina kijosan khiba tarabadi nahak ngauna faina leigadoribani se athuwa tamda thabak pangtholaklo adum na hairakpaduta silungbasu pakhatkum karigum makut ado lenthatkri haujikti makut ado phanathina soklabanina I oro haitharakuna haujik yoimonna layek sing amadi mayek sing iriba laimai aduta oro tahalli aduga life adivi adugi mathakta su tahalli matamadu silungbana yamna ngakpa thabak ama thengnari madudi life adivi do ahingami amagum shek tuna laklaga haujik tarakleba I sing adubu yamna hawna thakli masidagi yoimonna ai lewa mantra punnamak sonduna haujikti nongthongi mathakta tharakadabani aduga nahak nakut adu sufi amna yasallu asomna haiduna phi machet ama pibadagidi selungbana makut adu yasalli masigi matungdagidi haujik mamli tawsilaklama mamsilaklama ka do hanagi changda laikhri adu mado mikup kharagini asomna mikup kharagini haiba khangbanina yoimona amambagi laina yosanjingai makoina laya do parap loisinduna nongthonbu mathwai lohorabadi nongthona tharakliba laya sisu pangal hangadoribani mahak mukoina haiba yagadoribani maramaduna nongthonbu halonabagi damakta lai phadibi ado thadorakli lai phadibi aduna chongduna amubu maikhu chabul amaga loinana thokibada amambagi laina chatkidanaba phari adupu ngamlamdi lai phadibi ado mangkhrai somdana kamdauri angau sanasu adumangai nongthonbagi mathakta karigumba khara tawrnabagi damakta mahaksu sema saba puloi lorakladuna laimai aduta mahana sai mari yungi hariba sai mari sing aduda mahana kudomina thengduna lewa mathang soli madugi matungda mahakna amubanung amabu puthoraktuna nung aduna sai mari aduta tok asum laimai da phujinduna yesalli asomna yesalakpa aduta somda nongthondo mahak sor phunjalakli sor phumdanatana mahaki masa mabu punamak sikpa naba lengba thinba haurakli adumma torokpa aduta nongthon karino toroklibasina
ꯑꯩꯅ ꯊꯥꯈꯤꯕ ꯑꯃꯝꯕꯒꯤ ꯂꯥꯏ ꯑꯗꯨ ꯐꯥꯎꯕ ꯁꯦꯂꯨꯡꯕꯅ ꯃꯥꯏꯊꯤꯕ ꯄꯤꯕ ꯉꯝꯂꯕ ꯖꯥꯠꯂꯥ? ꯑꯁꯨꯝꯅ ꯃꯍꯥꯛꯅ ꯈꯜꯂꯒ ꯂꯩꯔꯤꯉꯩ ꯈꯪꯍꯧꯗꯅ ꯃꯍꯥꯛꯀꯤ ꯃꯅꯥꯀꯣꯡ ꯑꯅꯤꯃꯛ ꯄꯨꯡꯄꯪ ꯄꯪꯁꯤꯟꯈ꯭ꯔꯤ, ꯃꯃꯤꯠ ꯑꯗꯨꯁꯨ ꯃꯝꯁꯤꯜꯂꯛꯂꯤ꯫ ꯁꯣꯔ ꯐꯨꯟꯖꯤꯜꯂꯛꯄ ꯑꯃꯗꯤ ꯇꯧꯔꯛꯂꯤꯕ ꯃꯑꯣꯡ ꯑꯗꯨꯗ ꯅꯣꯡꯊꯣꯟ ꯀꯔꯤꯅꯣ ꯇꯧꯒꯗꯧꯔꯤꯕꯁꯤꯕꯨ ꯍꯥꯏꯗꯨꯅ ꯈꯟꯖꯥꯟꯅꯔꯒ ꯂꯩꯔꯤꯉꯩ ꯈꯪꯍꯧꯗꯅ ꯃꯍꯥꯛꯀꯤ ꯍꯦꯛ ꯃꯃꯥꯡꯗ ꯃꯈꯣꯡ ꯃꯈꯨꯠ ꯃꯊꯣꯡ ꯃꯔꯝ ꯈꯪꯗꯅ ꯄꯥꯟꯕ ꯆꯔꯨꯅ ꯁꯥꯕ ꯃꯤꯇꯝ ꯑꯃꯒꯨꯝ ꯑꯃꯨꯕ ꯃꯩꯈꯨ ꯆꯕꯨꯜ ꯑꯃꯅ ꯁꯦꯝꯕ ꯂꯥꯏꯃꯨꯛ ꯑꯃ ꯂꯦꯞꯂꯔꯤ꯫ ꯃꯗꯨ ꯎꯕꯗ ꯅꯣꯡꯊꯣꯟꯅ "ꯍꯥꯏ, ꯀꯅꯥꯅꯣ ꯅꯪꯗꯤ? ꯀꯅꯥꯅ ꯑꯩꯒꯤꯗꯃꯛꯇ ꯊꯥꯔꯛꯂꯤꯕꯅꯣ?" ꯑꯁꯨꯝꯅ ꯍꯦꯛ ꯍꯪꯂꯨꯕꯒ ꯈꯪꯍꯧꯗꯅ ꯅꯣꯡꯊꯣꯟꯒꯤ ꯃꯃꯥꯏ ꯇꯝꯅ ꯄꯥꯏꯁꯤꯜꯂꯛꯇꯨꯅ ꯑꯀꯟꯕ ꯁꯥꯐꯨ ꯑꯃꯒ ꯂꯣꯏꯅꯅ ꯅꯣꯡꯊꯣꯟꯒꯤ ꯊꯕꯥꯛꯇ ꯌꯩꯈ꯭ꯔꯤ꯫ ꯃꯇꯝ ꯑꯗꯨꯗ ꯅꯣꯡꯊꯣꯟ ꯂꯩꯃꯥꯏꯗ ꯂꯣꯡꯈꯥꯛ ꯂꯣꯡꯅ ꯇꯥꯔꯤ꯫ ꯑꯗꯨꯝꯅ ꯍꯦꯛ ꯇꯥꯈꯤꯕꯗꯒꯤꯗꯤ ꯉꯁꯥꯏ ꯃꯈꯩ ꯇꯨꯕ ꯉꯥꯏꯔꯤꯕ ꯃꯥꯜꯂꯤ꯫ ꯁꯣꯝꯗ ꯑꯃꯥꯏꯕ ꯑꯉꯧ ꯁꯅꯥꯅ "ꯑꯣ, ꯇꯨꯈ꯭ꯔꯦꯗ ꯅꯃꯥ!" ꯑꯁꯨꯝꯅ ꯍꯦꯛ ꯍꯥꯏꯔꯒ ꯁꯣꯝꯗ ꯃꯥꯅ ꯌꯦꯡꯊꯔꯛꯄꯗ ꯃꯍꯥꯛꯅ ꯌꯨꯡꯂꯤꯕ ꯆꯩꯁꯤꯡꯗꯣ ꯂꯩꯃꯥꯏꯗ ꯇꯦꯛꯇꯨꯅ ꯇꯨꯗꯨꯅ ꯀꯣꯟꯊꯦꯛꯇꯨꯅ ꯂꯩꯔꯤ꯫ ꯃꯗꯨ ꯎꯕꯗ ꯑꯃꯥꯏꯕ ꯑꯉꯧ ꯁꯅꯥꯅ ꯃꯍꯥꯛꯅ ꯄꯥꯏꯔꯤꯕ ꯅꯨꯡ ꯑꯃꯨꯕꯗꯣ ꯀꯣꯟꯊꯗꯨꯅ ꯂꯩꯔꯤꯕ ꯆꯩꯁꯤꯡ ꯑꯗꯨꯒꯤ ꯃꯊꯛꯇ ꯅꯟꯗꯨꯅ ꯊꯝꯃꯤ꯫ ꯑꯗꯨꯃ ꯅꯟꯊꯔꯛꯄ ꯑꯗꯨꯗ ꯅꯣꯡꯊꯣꯟ ꯍꯧꯖꯤꯛꯇꯤ ꯃꯍꯥꯛꯀꯤ ꯃꯊꯛꯇ ꯑꯀꯟꯕ ꯑꯔꯨꯝꯕ ꯄꯣꯠ ꯑꯃꯅ ꯅꯟꯊꯔꯛꯄꯒꯨꯝ ꯃꯍꯥꯛ ꯇꯁꯦꯡꯅꯃꯛꯀꯤ ꯋꯥꯔꯕꯅꯤ, ꯍꯧꯒꯠꯄꯁꯨ ꯉꯝꯗ꯭ꯔꯤ꯫ ꯃꯁꯤꯗꯒꯤꯗꯤ ꯅꯣꯡꯊꯣꯟꯅ ꯀꯔꯤꯅꯣ ꯇꯧꯔꯤꯕꯁꯤ ꯍꯥꯏꯗꯨꯅ ꯃꯍꯥꯛꯀꯤꯁꯨ ꯈꯪꯖ ꯍꯩꯖꯕ ꯃꯉꯣꯟꯗ ꯇꯧꯔꯤꯕ ꯑꯋꯥꯕꯁꯤꯡ ꯑꯁꯦ ꯀꯣꯛꯅꯅꯕꯒꯤꯗꯃꯛꯇ ꯂꯩꯋꯥ ꯃꯟꯇ꯭ꯔ ꯀꯌꯥ ꯁꯣꯟꯕ ꯍꯧꯔꯛꯂꯤ, ꯑꯗꯨꯒ ꯃꯁꯥꯗ ꯅꯥꯟꯊꯔꯤ꯫ ꯑꯗꯨꯕꯨ ꯀꯔꯤꯁꯨ ꯀꯥꯟꯅꯔꯝꯗꯦ꯫ ꯉꯁꯤꯒꯤ ꯅꯨꯃꯤꯠ ꯑꯁꯤꯗ ꯅꯣꯡꯊꯣꯟ ꯊꯋꯥꯏ ꯃꯥꯡꯂꯒꯗ꯭ꯔꯥ ꯍꯥꯏꯗꯨꯅ ꯃꯍꯥꯛ ꯄꯥꯈꯠꯂꯛꯂꯤ꯫ ꯁꯣꯝꯗꯅ ꯂꯥꯏ ꯐꯗꯤꯕꯤ ꯑꯗꯨꯅ ꯃꯍꯥꯛꯀꯤ ꯑꯀꯣꯏꯕꯗ ꯅꯣꯛꯇꯨꯅ ꯆꯣꯡꯗꯨꯅ ꯆꯠꯂꯤꯕꯅꯤ꯫ ꯃꯍꯥꯛꯅ ꯑꯗꯨꯝꯅ ꯇꯧꯔꯤꯕꯁꯤ ꯅꯣꯡꯊꯣꯟꯒꯤ ꯊꯋꯥꯏ ꯑꯗꯨ ꯁꯠꯅꯅꯕ ꯍꯣꯠꯅꯔꯛꯂꯤꯕꯅꯤ꯫ ꯇꯧꯔꯤꯕꯗꯣ ꯅꯣꯡꯊꯣꯟꯁꯨ ꯈꯪꯏ, ꯑꯗꯨꯕꯨ ꯂꯥꯏ ꯐꯗꯤꯕꯤ ꯑꯗꯨꯅ ꯎꯪꯗꯨꯅ ꯆꯠꯂꯤꯕꯗꯨ ꯊꯤꯡꯅꯅꯕꯒꯤꯗꯃꯛꯇ ꯃꯉꯣꯟꯗ ꯄꯥꯡꯒꯜ ꯂꯩꯔꯝꯗꯦ꯫ ꯃꯌꯦꯛꯀꯤꯗꯤ ꯃꯗꯨꯕꯨ ꯎꯪꯗꯨꯅ ꯆꯠꯂꯤꯕ ꯂꯥꯏ ꯐꯗꯤꯕꯤ ꯑꯗꯨꯕꯨ ꯐꯥꯒꯗꯕꯅꯤ꯫ ꯀꯔꯤꯒꯨꯝꯕ ꯃꯍꯥꯛꯀꯤ ꯈꯣꯡꯆꯠ ꯑꯗꯨ ꯐꯥꯕ ꯉꯝꯗꯕ ꯇꯥꯔꯒꯗꯤ ꯐꯥꯕ ꯉꯝꯗ꯭ꯔꯤꯕ ꯃꯥꯏꯕꯗꯣ ꯉꯁꯤꯒꯤ ꯅꯨꯃꯤꯠ ꯑꯗꯨꯗ ꯁꯨꯡꯁꯣꯏ ꯁꯣꯏꯗꯅ ꯁꯤꯒꯗꯧꯔꯤꯕꯅꯤ꯫ ꯑꯁꯨꯝꯅ ꯇꯧꯗꯨꯅ ꯅꯣꯡꯊꯣꯟꯒꯤ ꯑꯀꯣꯏꯕꯗ ꯀꯣꯏꯅ ꯂꯥꯏ ꯐꯗꯤꯕꯤ ꯑꯗꯨꯅ ꯆꯠꯄ ꯑꯗꯨꯗ ꯅꯣꯡꯊꯣꯟꯒꯤ ꯃꯁꯥꯗꯣ ꯑꯁꯨꯝ ꯁꯣꯟꯊꯕ ꯍꯦꯜꯂꯛꯂꯤ꯫ ꯃꯍꯥꯛꯀꯤ ꯃꯊꯛꯇ ꯂꯨꯝꯂꯕ ꯄꯣꯠꯂꯨꯝ ꯑꯃ ꯅꯟꯊꯦꯛꯇꯨꯅ ꯊꯝꯕꯒꯤ ꯃꯑꯣꯡꯗ ꯐꯥꯖꯤꯟꯗꯨꯅꯒ ꯂꯩꯈꯤꯕꯒ, ꯑꯗꯨꯒ ꯃꯍꯥꯛꯅ ꯁꯣꯜꯂꯤꯕ ꯂꯩꯋꯥ ꯃꯟꯇ꯭ꯔꯁꯤꯡ ꯑꯗꯨꯅ ꯀꯥꯟꯅꯔꯛꯇꯕ ꯑꯗꯨꯗ ꯅꯣꯡꯊꯣꯟ ꯋꯥꯕꯅ ꯇꯞ ꯇꯥꯔꯕꯅꯤ꯫ ꯑꯁꯨꯝꯅ ꯅꯣꯡꯊꯣꯟꯅ ꯀꯔꯤ ꯎꯄꯥꯏ ꯇꯧꯒꯗꯕꯅꯣ ꯍꯥꯏꯗꯨꯅ ꯈꯟꯖꯥꯟꯅꯗꯨꯅ ꯂꯩꯔꯤꯉꯩ, ꯇꯧꯐꯝ ꯈꯪꯗ꯭ꯔꯤꯉꯩ ꯁꯣꯝꯗꯅ ꯀꯝꯗꯧꯔꯤ ꯑꯉꯧ ꯁꯅꯥꯅ ꯂꯦꯡ ꯑꯣꯠꯇꯅ ꯍꯧꯒꯠꯅꯕꯒ ꯀꯔꯤꯃꯠꯇ ꯇꯧꯗꯦꯗꯅ ꯁꯤꯗꯤ! ꯑꯁꯨꯝ ꯅꯟꯊꯔꯕꯗꯤ ꯃꯍꯥꯛ ꯊꯋꯥꯏ ꯃꯥꯡꯒꯗꯧꯔꯤꯕꯅꯤ꯫ ꯑꯣꯖꯥꯕꯨ ꯎꯁꯠ ꯊꯧꯑꯣꯏꯗꯕ, ꯑꯩꯉꯣꯟꯗ ꯕꯗꯅꯥꯝ ꯄꯤꯔꯒ ꯈꯨꯜꯗꯒꯤ ꯇꯥꯟꯊꯣꯛꯄ ꯉꯝꯕ ꯃꯈꯣꯏ ꯑꯁꯤꯗꯤ ꯁꯤꯕꯅ ꯃꯇꯤꯛ ꯆꯥꯔꯕꯅꯤ꯫ ꯑꯩꯁꯨ ꯅꯨꯡ ꯑꯁꯤ ꯁꯨꯡꯂꯧ ꯂꯧꯈꯠꯂꯣꯏ꯫ ꯃꯥꯅꯕꯨ ꯀꯔꯤ ꯇꯧꯕ ꯉꯝꯕꯒꯦ ꯍꯥꯏꯕꯗꯨ ꯌꯦꯡꯒꯦ꯫ ꯑꯗꯨꯛ ꯌꯥꯝꯅ ꯍꯩꯊꯣꯏ ꯁꯤꯡꯊꯣꯏꯕ, ꯃꯤꯒꯤ ꯃꯥꯡꯅꯅꯕ ꯈꯟꯕ ꯉꯝꯂꯤꯕ ꯅꯈꯣꯏꯅ ꯑꯩꯅ ꯅꯜꯂꯤꯕ ꯅꯨꯡ ꯑꯁꯤ ꯀꯔꯤꯒꯤꯗꯃꯛꯇ ꯐꯨꯛꯄ ꯉꯝꯗ꯭ꯔꯤꯕꯅꯣ? ꯌꯦꯡꯕ ꯇꯥꯕꯅꯤ ꯀꯗꯥꯏ ꯐꯥꯎꯕ ꯃꯍꯥꯛꯅ ꯅꯟꯊꯦꯛꯇꯨꯅ ꯊꯝꯂꯤꯕꯁꯤ ꯈꯥꯡꯕ ꯉꯝꯕꯒꯦ ꯍꯥꯏꯕꯗꯨ꯫ ꯑꯁꯨꯝꯅ ꯈꯜꯂꯒ ꯑꯉꯧ ꯁꯅꯥꯅ ꯅꯨꯡ ꯑꯗꯨꯒꯤ ꯑꯀꯣꯏꯕꯗ ꯂꯩ ꯑꯃ ꯌꯥꯝꯅ ꯀꯟꯅ ꯌꯦꯛꯂꯤ꯫ ꯂꯩ ꯑꯁꯦ ꯏꯆꯝ ꯆꯝꯅ ꯌꯦꯛꯄ ꯅꯠꯇꯦ, ꯀꯔꯤꯒꯨꯝꯕ ꯃꯌꯦꯛ ꯈꯔ ꯏꯔꯒ, ꯍꯥꯏꯕꯗꯤ ꯃꯍꯥꯛꯀꯤ ꯂꯩꯔꯣꯟ ꯈꯔ ꯏꯗꯨꯅ ꯅꯨꯡꯅ ꯅꯜꯂꯒ ꯊꯝꯂꯤꯕ, ꯌꯨꯡꯗꯨꯅ ꯊꯝꯂꯤꯕ ꯆꯩ ꯑꯇꯦꯛꯄꯁꯤꯡ ꯑꯗꯨꯒꯤ ꯃꯊꯛꯇ ꯊꯝꯂꯤꯕ ꯑꯗꯨꯒꯤ ꯑꯀꯣꯏꯕꯗ ꯑꯁꯨꯝ ꯌꯦꯛꯇꯨꯅ ꯏꯔꯒ ꯀꯣꯏꯁꯤꯜꯂꯛꯂꯤꯕꯅꯤ꯫ ꯑꯁꯨꯝꯅ ꯃꯍꯥꯛꯅ ꯀꯣꯏꯁꯤꯟꯕꯗꯣ ꯑꯁꯨꯝ ꯀꯣꯏꯁꯤꯜꯂꯛꯄꯅ ꯁꯣꯝꯗꯅ ꯀꯝꯗꯧꯔꯤ ꯅꯣꯡꯊꯣꯟꯒꯤ ꯑꯀꯣꯏꯕ ꯑꯗꯨꯗ ꯀꯔꯤꯅꯣ ꯈꯪꯗꯕ ꯑꯃꯨꯕ ꯀꯨꯌꯣꯡ ꯀꯌꯥ ꯑꯁꯨꯝ ꯀꯣꯏꯁꯤꯜꯂꯛꯂꯤꯕꯅꯤ꯫ ꯅꯣꯡꯊꯣꯟ ꯈꯪꯖꯔꯤ ꯉꯁꯤꯒꯤ ꯅꯨꯃꯤꯠ ꯑꯁꯤꯗ ꯃꯥꯒꯤ ꯄꯨꯟꯁꯤ ꯑꯁꯦ ꯂꯣꯏꯔꯒꯅꯤ, ꯃꯍꯥꯛꯀꯤ ꯊꯋꯥꯏ ꯑꯁꯦ ꯉꯁꯤꯒꯤ ꯅꯨꯃꯤꯠ ꯑꯁꯤꯗ ꯃꯥꯡꯂꯒꯅꯤ ꯍꯥꯏꯕꯁꯦ ꯃꯍꯥꯛ ꯃꯁꯥꯅ ꯈꯪꯖꯔꯤ꯫ ꯁꯣꯝꯗꯅ ꯀꯝꯗꯧꯔꯤ ꯁꯦꯂꯨꯡꯕ ꯑꯃꯗꯤ ꯌꯣꯏꯃꯣꯟ, ꯃꯈꯣꯏ ꯑꯅꯤꯅ ꯑꯗꯨ ꯀꯟꯅ ꯂꯥꯏ ꯈꯨꯔꯨꯝꯗꯨꯅ ꯂꯥꯏ ꯐꯗꯤꯕꯤ ꯑꯗꯨꯅ ꯇꯧꯔꯤꯕ ꯊꯕꯛ ꯑꯗꯨ ꯃꯈꯣꯏꯅ ꯌꯥꯝꯅ ꯀꯟꯅ ꯁꯦꯟꯅꯗꯨꯅ ꯂꯩꯔꯤꯉꯩ ꯑꯃꯝꯕꯒꯤ ꯂꯥꯏ ꯑꯗꯨꯅ ꯉꯝꯁꯤꯜꯂꯛꯇꯨꯅ ꯃꯍꯥꯛꯄꯨ ꯉꯥꯛꯊꯣꯛꯇꯨꯅ ꯊꯝꯂꯤꯕꯗꯣ ꯉꯝꯂꯛꯇꯕꯗꯒꯤ ꯑꯁꯨꯝ ꯃꯈꯣꯏꯒꯤ ꯀꯥꯗꯣ ꯃꯝꯁꯤꯟꯕ ꯍꯧꯔꯛꯂꯤ꯫ ꯑꯗꯨꯝꯅ ꯇꯧꯔꯛꯄ ꯑꯗꯨꯗ ꯁꯣꯝꯗꯅ ꯁꯦꯂꯨꯡꯕꯅ ꯃꯍꯥꯛꯀꯤ ꯑꯣꯖꯥ ꯌꯣꯏꯃꯣꯟꯗ ꯍꯥꯏꯔꯤ, "ꯑꯣꯖꯥ, ꯀꯔꯤꯅꯣ ꯑꯩꯈꯣꯏꯅ ꯇꯧꯒꯗꯧꯔꯤꯕꯁꯤꯕꯣ? ꯑꯃꯝꯕꯒꯤ ꯂꯥꯏ ꯑꯁꯤꯅ ꯑꯩꯈꯣꯏꯕꯨ ꯑꯁꯨꯃꯛ ꯀꯨꯞꯁꯤꯜꯂꯛꯂꯤ꯫ ꯑꯣꯖꯥꯅ ꯍꯥꯏꯈꯤꯕꯗꯥꯏꯅꯦ, ꯀꯔꯤꯒꯨꯝꯕ ꯃꯈꯣꯏꯅ ꯌꯣꯠꯁꯤꯟꯈꯤꯕ ꯇꯥꯔꯕꯗꯤ ꯑꯩꯈꯣꯏꯗꯤ ꯄꯨꯡꯃꯥꯡ ꯃꯥꯡꯂꯒꯅꯤ ꯍꯥꯏꯗꯅ꯫ ꯍꯧꯖꯤꯛ ꯑꯩꯈꯣꯏ ꯀꯔꯤ ꯇꯧꯒꯗꯕꯅꯣ?" ꯑꯁꯨꯝꯅ ꯍꯥꯏꯔꯛꯄꯗ ꯌꯣꯏꯃꯣꯟꯅ
ꯅꯪꯒꯤ ꯅꯈꯨꯠꯇꯒꯤ ꯊꯣꯛꯂꯛꯄ ꯏ ꯑꯗꯨꯅ ꯃꯉꯣꯟꯗ ꯈꯔ ꯄꯤꯖꯗꯨꯅ ꯃꯍꯥꯛꯄꯨ ꯐꯥꯔꯒ ꯊꯝꯂꯤꯕꯅꯤ ꯑꯗꯨꯕꯨ ꯍꯧꯖꯤꯛꯇꯤ ꯃꯗꯨꯒꯤ ꯃꯇꯝ ꯂꯣꯏꯁꯤꯜꯂꯛꯂꯤ ꯑꯗꯨꯅꯅꯤ ꯃꯥꯅ ꯑꯁꯨꯝꯅ ꯇꯧꯔꯤꯕꯁꯤ ꯐꯔꯦ ꯑꯩ ꯅꯪꯉꯣꯟꯗꯗꯤ ꯎꯠꯅꯤꯡꯗꯕꯅꯤ ꯄꯣꯠ ꯑꯁꯤ ꯑꯗꯨꯕꯨ ꯍꯧꯖꯤꯛꯇꯤ ꯎꯠꯇꯕ ꯌꯥꯔꯔꯣꯏ ꯆꯠꯂꯨ ꯑꯩꯒꯤ ꯀꯥꯗ ꯑꯩꯗꯤ ꯍꯧꯒꯠꯄ ꯌꯥꯔꯔꯣꯏ ꯑꯉꯥꯡꯕ ꯐꯤ ꯑꯃꯅ ꯌꯣꯝꯕ ꯀꯔꯤꯒꯨꯝꯕ ꯄꯣꯠꯁꯛ ꯑꯃ ꯑꯩꯒꯤ ꯍꯦꯛ ꯀꯥꯡꯈ ꯃꯈꯥꯗ ꯂꯩꯔꯤꯕ ꯊꯨꯃꯣꯛ ꯑꯗꯨꯒꯤ ꯃꯅꯨꯡꯗ ꯌꯥꯎꯔꯤꯕꯅꯤ ꯃꯗꯣ ꯑꯩꯅ ꯉꯁꯤꯁꯤ ꯁꯨꯡꯁꯣꯏ ꯁꯣꯏꯗꯅ ꯁꯤꯖꯤꯟꯅꯔꯛꯄ ꯌꯥꯏ ꯍꯥꯏꯕꯗꯒꯤ ꯂꯧꯊꯣꯛꯇꯨꯅ ꯊꯝꯂꯕꯅꯤ ꯑꯉꯥꯡꯕ ꯐꯤꯅ ꯌꯣꯝꯂꯤꯕ ꯄꯣꯠ ꯑꯗꯨ ꯌꯥꯝꯅ ꯊꯨꯅ ꯄꯨꯊꯣꯔꯛꯎ ꯍꯥꯡꯗꯣꯛꯂꯒ ꯌꯦꯡꯕ ꯌꯥꯔꯣꯏꯀꯣ ꯑꯁꯨꯝꯅ ꯍꯥꯏꯔꯛꯄꯗꯒꯤ ꯁꯦꯂꯨꯡꯕ ꯍꯣꯏ ꯍꯥꯏꯗꯨꯅ ꯄꯔꯞ ꯑꯃꯥꯏꯕ ꯌꯣꯏꯃꯣꯟꯒꯤ ꯀꯥ ꯑꯗꯨꯗ ꯆꯪꯈ꯭ꯔꯦ ꯑꯗꯨꯒ ꯂꯩꯔꯝꯂꯤꯕ ꯐꯃꯨꯡ ꯑꯗꯨꯒꯤ ꯀꯥꯡꯈꯗ ꯁꯠ ꯄꯥꯛꯊꯔꯒ ꯊꯨꯃꯣꯛ ꯑꯗꯨꯗ ꯌꯥꯎꯔꯤꯕ ꯄꯣꯠ ꯑꯗꯨ ꯃꯍꯥꯛꯅ ꯇꯥꯞ ꯂꯥꯎꯅ ꯂꯧꯈꯠꯂꯤ ꯃꯗꯣ ꯑꯉꯥꯡꯕ ꯐꯤ ꯑꯗꯨꯅ ꯀꯔꯤꯒꯨꯝꯕ ꯑꯃ ꯌꯣꯝꯂꯤꯕꯅꯤ ꯃꯗꯣ ꯄꯔꯞ ꯄꯨꯊꯣꯔꯛꯇꯨꯅ ꯑꯃꯥꯏꯕ ꯌꯣꯏꯃꯣꯟꯗ ꯄꯤꯔꯤ ꯃꯇꯝ ꯑꯗꯨꯗ ꯑꯃꯥꯏꯕ ꯌꯣꯏꯃꯣꯟꯅ ꯍꯥꯏ ꯐꯝꯃꯨ ꯅꯪꯒꯤ ꯅꯐꯝ ꯂꯥꯡꯗ ꯐꯝꯃꯨ ꯍꯧꯖꯤꯛ ꯄꯨꯝꯕ ꯃꯝꯁꯤꯜꯂꯛꯂꯦꯗꯅꯁꯦ ꯉꯥꯜꯂꯤꯕ ꯃꯩꯁꯤꯡ ꯑꯁꯤꯒꯤ ꯃꯩꯉꯥꯟ ꯀꯔꯤꯁꯨ ꯐꯪꯂꯛꯇ꯭ꯔꯦꯗꯅ ꯑꯁꯨꯝꯅ ꯍꯥꯏꯔꯝꯂꯒ ꯃꯍꯥꯛꯅ ꯑꯉꯥꯡꯕ ꯐꯤ ꯑꯗꯣ ꯇꯞꯅ ꯍꯥꯏꯗꯣꯔꯛꯏ ꯑꯗꯨꯝꯅ ꯍꯥꯏꯗꯣꯔꯛꯄꯗꯗꯤ ꯂꯩꯔꯝꯂꯤꯕ ꯑꯗꯨꯗꯤ ꯍꯥꯏꯕꯗꯤ ꯑꯉꯥꯡꯕ ꯐꯤ ꯑꯗꯨꯅ ꯌꯣꯝꯂꯝꯂꯤꯕ ꯑꯗꯨꯗꯤ ꯃꯤ ꯑꯃꯒꯤ ꯁꯔꯨꯒꯤ ꯃꯀꯣꯛ ꯑꯣꯏꯔꯝꯂꯤ ꯑꯁꯨꯝꯅ ꯃꯤꯑꯣꯏꯕ ꯑꯃꯒꯤ ꯃꯀꯣꯛꯀꯤ ꯁꯔꯨ ꯑꯣꯏꯔꯝꯕ ꯑꯗꯨꯗ ꯁꯦꯂꯨꯡꯕꯗꯤ ꯁ꯭ꯋꯥꯏ ꯂꯥꯎꯈ꯭ꯔꯦ ꯑꯣꯖꯥ ꯁꯤꯗꯤ ꯃꯤꯑꯣꯏꯕꯒꯤ ꯃꯀꯣꯛꯀꯤ ꯁꯔꯨ ꯅꯠꯇ꯭ꯔꯣ ꯑꯁꯨꯝꯅ ꯍꯥꯏꯔꯛꯄꯗ ꯌꯣꯏꯃꯣꯟꯅ ꯃꯥꯅꯤ ꯃꯁꯦ ꯏꯆꯝ ꯆꯝꯕ ꯃꯤ ꯑꯃꯒꯤ ꯃꯀꯣꯛꯀꯤ ꯁꯔꯨ ꯅꯠꯇꯦ ꯑꯁꯨꯝꯅ ꯍꯥꯏꯔꯝꯂꯒ ꯃꯍꯥꯛꯅ ꯍꯥꯏꯔꯤꯕ ꯃꯀꯣꯛ ꯑꯗꯨꯕꯨ ꯃꯍꯥꯛꯅ ꯈꯨꯕꯥꯛ ꯑꯅꯤ ꯇꯤꯡꯊꯣꯛꯂꯒ ꯃꯗꯨꯗ ꯊꯝꯂꯤ ꯑꯗꯨꯒ ꯃꯍꯥꯛꯅ ꯃꯀꯣꯛ ꯑꯗꯣ ꯅꯣꯜꯂꯤ ꯑꯗꯨꯒ ꯁꯦꯂꯨꯡꯕꯗꯁꯨ ꯅꯀꯣꯛ ꯅꯣꯜꯂꯨ ꯍꯥꯏꯗꯨꯅ ꯍꯥꯏꯔꯛꯂꯤ ꯃꯇꯝ ꯑꯗꯨꯗ ꯁꯦꯂꯨꯡꯕꯁꯨ ꯃꯀꯣꯛ ꯅꯣꯜꯂꯤ ꯃꯗꯨꯒꯤ ꯃꯇꯨꯡꯗ ꯌꯣꯏꯃꯣꯟꯅ ꯃꯨꯔꯨꯝ ꯂꯩꯋꯥ ꯈꯔ ꯁꯣꯜꯂꯝꯕꯗꯒꯤ ꯍꯧꯅ ꯅꯊꯧ ꯄꯥꯡꯊꯣꯛꯂꯣ ꯅꯪꯒꯤ ꯅꯇꯤꯛ ꯅꯊꯧꯅ ꯑꯩꯅ ꯃꯁꯛ ꯈꯪꯉꯤ ꯑꯗꯨꯅ ꯃꯐꯝ ꯑꯁꯤꯗ ꯂꯩꯔꯤꯕ ꯇꯤꯃꯨ ꯂꯥꯏꯃꯨꯁꯤꯡ ꯑꯃꯗꯤ ꯑꯃꯝꯕꯒꯤ ꯂꯥꯏ ꯑꯁꯤꯕꯨ ꯅꯍꯥꯛꯀꯤ ꯁꯛꯇꯤꯅ ꯇꯥꯟꯊꯣꯛꯈ꯭ꯔꯣ ꯍꯥꯏꯗꯨꯅ ꯀꯟꯅ ꯂꯥꯎꯔꯛꯂꯤ ꯑꯁꯨꯝꯅ ꯂꯥꯎꯔꯛꯄ ꯑꯗꯨꯗ ꯍꯧꯖꯤꯛ ꯌꯣꯏꯃꯣꯟꯒꯤ ꯈꯨꯕꯥꯛꯀ ꯊꯝꯂꯤꯕ ꯄꯣꯠꯁꯛ ꯑꯗꯣ ꯍꯥꯏꯕꯗꯤ ꯃꯤꯒꯤ ꯃꯀꯣꯛꯀꯤ ꯁꯔꯨ ꯑꯗꯣ ꯅꯤꯛꯄ ꯍꯧꯔꯛꯂꯤ ꯑꯁꯨꯝꯅ ꯅꯤꯛꯂꯝꯕꯗꯒꯤ ꯈꯪꯍꯧꯗꯅ ꯍꯧꯖꯤꯛ ꯂꯩꯔꯤꯕ ꯍꯣꯗ꯭ꯔꯣꯡ ꯍꯣꯅ ꯂꯩꯔꯤꯕ ꯃꯤꯠꯀꯤ ꯁꯔꯨꯛ ꯑꯗꯣ ꯃꯤꯠ ꯑꯃ ꯈꯨꯗꯛ ꯑꯗꯨꯗ ꯌꯥꯎꯔꯛꯂꯤ ꯍꯥꯏꯔꯤꯕ ꯃꯤꯠ ꯑꯗꯣ ꯏꯉꯥꯡ ꯉꯥꯡꯉꯤ ꯑꯔꯪꯕ ꯃꯇꯨꯝ ꯑꯃꯒꯨꯝꯕꯅꯤ ꯑꯁꯨꯝꯅ ꯍꯣꯗ꯭ꯔꯣꯡ ꯍꯣꯅ ꯂꯩꯔꯝꯕ ꯁꯔꯨ ꯑꯗꯨꯒꯤ ꯃꯃꯤꯠꯀꯤ ꯁꯔꯨꯛ ꯑꯗꯨꯗ ꯍꯧꯖꯤꯛꯇꯤ ꯉꯪꯁꯪ ꯉꯥꯡꯅ ꯃꯤꯠꯀꯤ ꯁꯔꯨꯛ ꯑꯃ ꯌꯥꯎꯔꯛꯂꯕ ꯃꯇꯨꯡꯗ ꯃꯗꯨꯗꯒꯤ ꯊꯣꯛꯂꯛꯄ ꯃꯉꯥꯜꯁꯤꯡ ꯑꯗꯨꯅ ꯀꯥ ꯑꯗꯣ ꯄꯨꯡꯉꯥꯡ ꯉꯥꯡꯈ꯭ꯔꯦ ꯁꯦꯂꯨꯡꯕꯗꯤ ꯃꯃꯥꯏ ꯅꯣꯟꯊꯖꯕꯒꯤ ꯋꯥꯅꯤ ꯃꯃꯤꯠꯇꯤ ꯄꯥꯡꯂꯤꯕꯅꯤꯅ ꯃꯍꯥꯛꯀꯤ ꯑꯀꯣꯏꯕꯗꯣ ꯄꯨꯡꯉꯥꯡ ꯉꯥꯡꯅ ꯉꯥꯟꯈꯤꯕꯗꯨꯗ ꯃꯍꯥꯛꯇꯤ ꯄꯨꯡꯉꯛ ꯉꯛꯈ꯭ꯔꯦ ꯇꯁꯦꯡꯅ ꯃꯍꯥꯛ ꯑꯇꯣꯞꯄ ꯁꯪꯁꯥꯔ ꯑꯃꯗ ꯂꯩꯕꯒꯨꯝ ꯃꯁꯥꯗ ꯐꯥꯎꯔꯤ ꯃꯁꯤꯗꯒꯤꯗꯤ ꯈꯪꯍꯧꯗꯨꯅ ꯃꯐꯝ ꯑꯗꯨꯗ ꯌꯥꯝꯅ ꯀꯟꯅ ꯀꯔꯤꯒꯨꯝꯕ ꯑꯃꯅ ꯂꯥꯎꯕꯒꯤ ꯃꯈꯣꯜ ꯇꯥꯔꯤ ꯃꯗꯣ ꯑꯃꯝꯕꯒꯤ ꯂꯥꯏꯅ ꯂꯥꯎꯔꯤꯕ꯭ꯔꯥ ꯅꯠꯇ꯭ꯔꯒꯅ ꯑꯃꯥꯏꯕ ꯌꯣꯏꯃꯣꯟꯅ ꯄꯥꯏꯔꯤꯕ ꯃꯤꯑꯣꯏꯕꯒꯤ ꯃꯀꯣꯛꯀꯤ ꯁꯔꯨ ꯑꯗꯨꯅ ꯂꯥꯎꯕꯒꯤꯔꯥ ꯚꯥꯞꯇꯤ ꯇꯥꯗ꯭ꯔꯦ ꯑꯗꯨꯝꯅ ꯇꯧꯔꯤꯉꯩ ꯍꯧꯖꯤꯛꯇꯤ ꯑꯃꯥꯏꯕ ꯌꯣꯏꯃꯣꯟꯅ ꯄꯥꯏꯔꯤꯕ ꯃꯤꯒꯤ ꯃꯀꯣꯛꯀꯤ ꯁꯔꯨ ꯑꯗꯣ ꯍꯧꯖꯤꯛꯇꯤ ꯑꯉꯥꯡꯕ ꯃꯉꯥꯜ ꯑꯃ ꯊꯥꯗꯣꯛꯂꯝꯕ ꯑꯗꯣ ꯍꯥꯏꯕꯗꯤ ꯑꯉꯥꯡꯕꯒꯤ ꯃꯉꯥꯜ ꯑꯃ ꯂꯪꯅ ꯉꯥꯜꯂꯝꯕ ꯑꯗꯣ ꯇꯞꯅ ꯃꯝꯁꯤꯟꯈꯤꯗꯨꯅ ꯇꯨꯃꯤꯟꯅ ꯎꯟ ꯋꯥꯏꯃꯨꯛ ꯆꯤꯛꯈ꯭ꯔꯤ ꯃꯐꯝ ꯑꯗꯨꯗ ꯂꯥꯎꯕ ꯈꯣꯡꯕ ꯇꯧꯔꯝꯕꯗꯨꯁꯨ ꯂꯣꯏꯅꯃꯛ ꯐꯈ꯭ꯔꯤ ꯃꯁꯤꯒꯤ ꯃꯇꯨꯡꯗ ꯍꯧꯖꯤꯛ ꯇꯧꯔꯛꯂꯤꯕ ꯑꯁꯤ ꯀꯥ ꯑꯗꯨꯗ ꯃꯝꯁꯤꯜꯂꯝꯕ ꯑꯗꯣ ꯇꯞꯅ ꯐꯈ꯭ꯔꯤ ꯃꯇꯝ ꯑꯗꯨꯗ ꯌꯣꯏꯃꯣꯟ ꯃꯀꯣꯛ ꯑꯗꯣ ꯇꯞꯅ ꯅꯣꯡꯈꯠꯂꯛꯂꯒ ꯀꯣꯛꯀꯤ ꯁꯔꯨ ꯑꯗꯨꯗ ꯌꯦꯡꯂꯛꯏ ꯃꯇꯝ ꯑꯗꯨꯗ ꯌꯣꯏꯃꯣꯟꯅꯁꯨ ꯁꯦꯂꯨꯡꯕꯗ ꯍꯥꯏ ꯅꯃꯥꯏ ꯑꯗꯨ ꯅꯣꯡꯈꯠꯂꯛꯂꯣ ꯌꯥꯔꯅꯤ ꯍꯧꯖꯤꯛꯇꯤ ꯑꯁꯨꯝꯅ ꯍꯥꯏꯔꯒ ꯅꯣꯡꯈꯠꯂꯛꯏ ꯁꯔꯨ ꯁꯔꯥꯡꯒꯤ ꯃꯀꯣꯛ ꯑꯗꯣ ꯍꯧꯖꯤꯛꯇꯤ ꯀꯔꯤꯁꯨ ꯇꯧꯔꯝꯗ꯭ꯔꯦ ꯍꯥꯟꯅꯒ ꯆꯞ ꯃꯥꯟꯅꯅ ꯂꯩꯔꯝꯃꯤ ꯃꯁꯤꯗꯒꯤꯗꯤ ꯑꯃꯥꯏꯕ ꯌꯣꯏꯃꯣꯟꯅ ꯁꯔꯨ ꯁꯔꯥꯡ ꯑꯗꯣ ꯑꯉꯥꯡꯕ ꯐꯤ ꯑꯗꯨꯒꯤ ꯃꯊꯛꯇ ꯊꯝꯂꯒ ꯃꯍꯥꯛꯅ ꯀꯔꯤꯒꯨꯝꯕ ꯈꯔ ꯑꯃꯨꯛ ꯃꯨꯔꯨꯝ ꯁꯣꯟꯗꯨꯅ ꯑꯉꯥꯡꯕ ꯐꯤ ꯑꯗꯨꯒꯤ ꯃꯀꯣꯛꯇ ꯂꯩꯔꯤꯕ ꯁꯔꯨ ꯁꯔꯥꯡꯒꯤ ꯃꯀꯣꯛ ꯑꯗꯨꯒꯤ ꯃꯀꯣꯛ ꯂꯋꯥꯏ ꯂꯦꯝꯐꯨ ꯑꯗꯨꯗ ꯈꯨꯕꯥꯛꯅ ꯊꯝꯃꯒ ꯃꯨꯔꯨꯝ ꯂꯩꯋꯥ ꯈꯔ ꯁꯣꯜꯂꯤ ꯑꯁꯨꯝꯅ ꯇꯧꯔꯤꯉꯩ ꯈꯪꯍꯧꯗꯅ ꯑꯉꯥꯡꯕ ꯐꯤ ꯑꯗꯨꯒꯤ ꯃꯊꯛꯇ ꯊꯝꯂꯤꯕ ꯁꯔꯨ ꯁꯔꯥꯡꯒꯤ ꯃꯀꯣꯛ ꯑꯗꯣ ꯃꯁꯨꯡ 4-5 ꯊꯣꯛꯅ ꯐꯣꯔꯣꯛ ꯂꯥꯎꯅ ꯆꯐꯨ ꯀꯥꯏꯕꯒꯨꯝ ꯀꯥꯏꯈ꯭ꯔꯤ ꯑꯗꯨꯝꯅ ꯀꯥꯏꯈꯤꯕꯗꯨꯗ ꯌꯣꯏꯃꯣꯟ ꯁ꯭ꯋꯥꯏ ꯂꯥꯎꯏ ꯍꯩꯁ ꯀꯔꯤꯅꯣ ꯇꯧꯔꯤꯕꯁꯤꯗꯤ ꯑꯁꯨꯝꯅ ꯍꯥꯏꯔꯛꯄꯗ ꯁꯦꯂꯨꯡꯕꯁꯨ ꯈꯪꯄ꯭ꯔꯦꯛ ꯍꯦꯛ ꯈꯪꯉꯤ ꯀꯔꯤ ꯇꯧꯔꯕꯒꯦ ꯑꯣꯖꯥ ꯍꯥꯏꯗꯨꯅ
ꯃꯁꯤꯗꯒꯤ ꯌꯣꯏꯃꯣꯟꯅ ꯑꯩꯈꯣꯏ ꯉꯁꯤ ꯁꯨꯡꯁꯣꯏ ꯁꯣꯏꯗꯅ ꯁꯤꯔꯒꯅꯤ ꯑꯃꯝꯕꯒꯤ ꯂꯥꯏꯅ ꯌꯥꯝꯅ ꯁꯥꯎꯈ꯭ꯔꯦ ꯑꯩꯈꯣꯏ ꯑꯅꯤꯕꯨ ꯁꯨꯡꯁꯣꯏ ꯁꯣꯏꯗꯅ ꯍꯥꯠꯈ꯭ꯔꯒꯅꯤ ꯍꯥꯏꯔꯛꯄꯗ ꯁꯦꯂꯨꯡꯄ ꯀꯔꯤꯅꯣ ꯑꯣꯖꯥꯅ ꯍꯥꯏꯔꯤꯕꯗꯨꯕꯨ ꯍꯥꯏꯗꯨꯅ ꯃꯍꯥꯛꯇꯤ ꯑꯀꯣꯏꯕꯗꯨꯗ ꯀꯣꯏꯂꯩ ꯂꯩꯗꯨꯅ ꯌꯦꯡꯈ꯭ꯔꯦ ꯑꯗꯨꯒꯗꯤ ꯈꯪꯍꯧꯗꯅ ꯃꯈꯣꯏꯗꯤ ꯂꯩꯔꯤꯕ ꯃꯐꯝ ꯑꯗꯣ ꯖꯔ ꯖꯔ ꯃꯝꯁꯤꯜꯂꯛꯈꯤ ꯂꯩꯃꯥꯏ ꯑꯗꯣ ꯃꯩ ꯍꯧꯅ ꯁꯥꯒꯠꯂꯛꯂꯤ ꯑꯗꯨꯝꯅ ꯍꯦꯛ ꯇꯧꯔꯤꯉꯩ ꯁꯣꯝꯗꯅ ꯀꯝꯗꯧꯔꯤ ꯅꯣꯡꯊꯣꯟꯁꯨ ꯃꯍꯥꯛꯀꯤ ꯑꯀꯣꯏꯕꯗ ꯆꯦꯟꯗꯨꯅ ꯆꯠꯂꯤꯕ ꯂꯥꯏ ꯐꯗꯤꯕꯤ ꯑꯗꯨꯒꯤ ꯀꯣꯏꯕꯒꯤ ꯃꯁꯤꯡ ꯑꯗꯣ ꯁꯨꯖꯜꯂꯛꯂꯕꯅꯤ ꯑꯗꯨꯒ ꯃꯊꯛꯀ ꯅꯟꯊꯔꯛꯂꯤꯕ ꯑꯗꯨꯁꯨ ꯑꯁꯨꯝ ꯑꯁꯨꯝ ꯂꯨꯝꯊꯔꯛꯂꯕꯅꯤ ꯃꯁꯤꯗꯒꯤꯗꯤ ꯅꯣꯡꯊꯣꯟꯅ ꯈꯪꯂꯦ ꯉꯁꯤꯒꯤ ꯅꯨꯃꯤꯠ ꯑꯁꯤꯗ ꯑꯩ ꯑꯁꯦ ꯁꯨꯡꯁꯣꯏ ꯁꯣꯏꯗꯅ ꯁꯤꯔꯒꯅꯤ ꯍꯥꯏꯕꯁꯦ ꯑꯩ ꯀꯔꯤ ꯇꯧꯁꯤꯒꯦ ꯍꯥꯏꯗꯨꯅ ꯃꯍꯥꯛ ꯁꯤꯖꯔꯒꯅꯤ ꯍꯥꯏꯗꯨꯅ ꯈꯜꯂꯝꯕꯗꯒꯤ ꯃꯍꯥꯛ ꯋꯥꯈꯜ ꯑꯃ ꯈꯪꯂꯥꯛ ꯂꯥꯛꯂꯤ ꯃꯁꯤꯗꯒꯤ ꯅꯣꯡꯊꯣꯟ ꯅꯣꯛꯐꯦꯠ ꯇꯧꯗꯨꯅ ꯃꯍꯥꯛ ꯂꯩꯋꯥ ꯑꯃ ꯁꯣꯟꯕ ꯍꯧꯔꯛꯈꯤ ꯋꯥꯔꯤ ꯑꯁꯤꯒꯤ 15 ꯁꯨꯕ ꯇꯥꯡꯀꯛ ꯃꯇꯥꯡ ꯑꯁꯤꯗ ꯂꯣꯏꯁꯤꯟꯖꯔꯤ ꯃꯊꯪꯒꯤ ꯇꯥꯡꯀꯛꯁꯤꯡꯗ ꯀꯔꯤ ꯀꯝꯗꯧꯔꯛꯄꯒꯦ ꯍꯥꯏꯕꯗꯨ ꯃꯌꯥꯝ ꯄꯨꯟꯅ ꯉꯥꯏꯃꯤꯟꯅꯔꯁꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ